क्वेश्चन ꯍꯪꯉꯦ, क्या कर दिया आपने? 7 डेज में क्या उखाड़ लिया आपने? क्या प्लान है आप लोगों का? हमें मारने का, पूरा मिटाने का इस कम्युनिटी को? Then you do it. We will also show it to you. ꯑꯩꯒꯤ ꯃꯤꯡ ꯁꯒꯣꯜꯁꯦꯝ ꯑꯥꯁꯥ꯫ ꯑꯩ ꯋꯥꯡꯒꯣꯏꯒꯤ ꯑꯄꯨꯟꯕꯒꯤ ꯃꯩꯔꯥ ꯄꯥꯏꯕꯤꯒꯤ ꯁꯦꯀ꯭ꯔꯦꯇꯔꯤꯅꯤ꯫ ꯉꯁꯤ ꯑꯩꯅ ꯍꯥꯏꯖꯒꯗꯣꯏꯁꯤ, ꯑꯩꯈꯣꯏ ꯆꯍꯤ ꯑꯃꯒ ꯃꯈꯥꯏ ꯍꯦꯟꯖꯜꯂꯛꯑꯕꯁꯤꯗꯒꯤꯗꯤ ꯄ꯭ꯔꯣꯇꯦꯁ ꯀꯌꯥ ꯇꯧꯗꯅ, ꯀꯌꯥ ꯙꯔꯅꯥ ꯀꯌꯥ ꯐꯝꯗꯅ, "ꯇꯧꯕꯤꯌꯨ, ꯑꯩꯈꯣꯏꯕꯨ ꯀꯟꯕꯤꯌꯨ, ꯑꯩꯈꯣꯏꯒꯤꯗꯃꯛꯇ ꯌꯦꯡꯕꯤꯌꯨ, ꯎꯕꯤꯌꯨꯅ" ꯍꯥꯏꯔꯒ ꯂꯥꯛꯑꯦ꯫ ꯑꯩꯈꯣꯏꯒꯤ ꯃꯁꯥꯒꯤ ꯒꯚꯔꯟꯃꯦꯟ ꯄꯥꯜꯂꯝꯃꯤ, ꯄꯥꯜꯂꯝꯕꯗꯨꯅꯁꯨ ꯑꯗꯨꯝ ꯇꯦꯡꯊꯥꯔꯦ꯫ ꯑꯩꯈꯣꯏꯁꯦ ꯀꯨꯏꯔꯦ ꯇꯧꯔꯛꯏꯁꯦ꯫ ꯁꯤ ꯈꯛꯇꯗ ꯄꯥꯜꯂꯒꯁꯨ ꯀꯔꯤꯅꯣ ꯄꯥꯜꯂꯝꯃꯤꯗꯣ? ꯀꯔꯤꯝꯇ ꯇꯧꯔꯝꯗ꯭ꯔꯦ꯫ ꯇꯧꯔꯝꯗꯕꯗꯨꯒꯤ ꯃꯊꯛꯇ ꯑꯩꯈꯣꯏꯁꯦ ꯅꯝꯊꯨꯔꯒ ꯍꯥꯠꯇꯨꯔꯒ ꯀꯌꯥꯅ ꯑꯋꯥꯕ ꯀꯌꯥ, ꯑꯗꯒꯤꯗꯤ ꯌꯨꯝ ꯃꯌꯨꯝ ꯊꯥꯗꯣꯛꯇꯅ, ꯃꯩ ꯊꯥꯗꯣꯛꯄꯤꯗꯅ, ꯂꯩꯖꯗꯗꯅ, ꯔꯤꯂꯤꯐ ꯀꯦꯝꯗ ꯂꯩꯗꯅ, ꯃꯆꯥ ꯃꯁꯨ ꯂꯥꯏꯔꯤꯛ ꯇꯝꯐꯝ ꯈꯪꯗꯅ, ꯃꯁꯥꯒꯤ ꯊꯕꯛ ꯁꯨꯐꯝ ꯅꯣꯝꯐꯝ ꯈꯪꯗꯗꯅ ꯃꯤꯁꯤꯡꯁꯦ ꯌꯨꯝ ꯀꯌꯥ ꯑꯃ ꯃꯥꯡꯗꯅ ꯉꯁꯤ ꯂꯥꯛꯑꯕꯅꯤ꯫ ꯂꯥꯛꯈꯤꯕ ꯀꯌꯥꯁꯦ ꯎꯁꯟꯅꯗꯗꯅ, ꯈꯟꯖꯟꯅꯗꯗꯅ, ꯁꯤꯔꯁꯨ ꯌꯥꯔꯦ ꯍꯥꯏꯕ ꯀꯥꯡꯂꯨꯞ ꯑꯃ ꯑꯣꯏꯅꯅꯦ ꯑꯩꯈꯣꯏꯅ ꯉꯁꯤ ꯂꯩꯔꯤꯁꯦ꯫ ꯑꯗꯨꯃꯥꯏꯅ ꯑꯣꯏꯅ ꯂꯧꯔꯦ꯫ ꯀꯩꯒꯤꯅꯣꯗꯤ ꯑꯩꯈꯣꯏꯁꯦ ꯇꯥꯊꯤ ꯇꯥꯑꯣꯏꯅ ꯌꯦꯡꯕꯤꯗ꯭ꯔꯕ ꯀꯥꯡꯂꯨꯞ ꯑꯃꯅꯦꯁꯦ ꯇꯁꯦꯡ ꯇꯁꯦꯡꯅ ꯍꯧꯖꯤꯛ ꯄ꯭ꯔꯃꯥꯟ ꯄ꯭ꯔꯨꯐ ꯇꯧꯔꯕꯅꯤ, ꯂꯣꯏꯔꯕꯅꯤ, ꯑꯩꯈꯣꯏ ꯈꯪꯉꯕꯅꯤ ꯃꯁꯦ꯫ ꯁꯤꯁꯤꯒꯤ ꯃꯊꯛꯇ ꯍꯧꯖꯤꯛ PR ꯂꯥꯛꯑꯦ, PR ꯂꯥꯛꯇꯅ, "ꯑꯣ, ꯂꯣꯏꯅ ꯂꯣꯏꯁꯟꯗꯧꯔ ꯃꯥꯜꯂꯦ, ꯂꯣꯏꯅ ꯂꯣꯏꯁꯟꯕꯤꯔꯒꯦ" ꯍꯥꯏ꯫ ꯅꯨꯃꯤꯠ 7ꯅꯤꯒꯤ ꯃꯅꯨꯡꯗ ꯁꯥꯟꯇꯤ ꯄꯨꯔꯛꯄꯤꯔꯒꯦ, ꯍꯥꯟꯅꯒꯨꯝꯅ ꯊꯝꯕꯤꯔꯒꯦ, ꯍꯥꯟꯅꯒꯨꯝꯅ ꯐꯖꯅ ꯇꯧꯕꯤꯔꯒꯦꯅ ꯍꯥꯏ꯫ ꯐꯔꯦꯗ, ꯑꯩꯈꯣꯏꯒꯤꯅ ꯇꯧꯕꯤꯗ꯭ꯔꯕꯅꯤꯅ ꯃꯤꯒꯤ ꯂꯥꯛꯏꯁꯤꯅ ꯇꯧꯒꯗ꯭ꯔꯥ ꯍꯥꯏꯅ ꯈꯜꯂꯒ ꯂꯩꯔꯦ, ꯇꯧꯔꯛꯀꯗ꯭ꯔꯥꯅ ꯑꯦꯖ꯭ꯌꯨꯝ ꯇꯧꯔꯒꯀꯣ꯫ We just expect lots of expectation, high expectation ꯀꯌꯥ ꯑꯃꯒꯅꯦ ꯑꯩꯈꯣꯏꯅ ꯂꯩꯔꯝꯃꯤꯁꯦ, ꯇꯧꯔꯛꯀꯗ꯭ꯔꯥ ꯍꯥꯏꯅ꯫ 7 ꯗꯦꯖꯁꯤꯒꯤ ꯃꯅꯨꯡꯗ ꯂꯣꯏꯁꯤꯟꯕꯤꯔꯅꯤ, ꯇꯧꯔꯅꯤ꯫ ꯀꯨꯀꯤꯔꯣꯝꯒꯤꯁꯨ ꯍꯥꯏꯈ꯭ꯔꯦ, ꯃꯤꯂꯤꯇꯦꯟ ꯃꯌꯥꯝ, ꯀꯨꯀꯤ ꯃꯤꯂꯤꯇꯦꯟꯁꯨ ꯍꯥꯏꯈ꯭ꯔꯦ, ꯃꯈꯣꯏꯗꯁꯨ ꯁꯣꯝꯒꯤꯁꯨ ꯇꯧꯔꯣ ꯍꯥꯏꯗꯅ ꯍꯥꯏꯅ ꯇꯧꯔꯦ꯫ ꯐꯔꯦ ꯑꯗꯨꯗꯤ ꯍꯥꯏꯗꯅ ꯁꯣꯝꯒꯤꯗꯤ ꯏꯆꯝ ꯆꯝꯕ ꯈꯨꯠꯂꯥꯏꯁꯨ ꯂꯩꯇꯕ ꯑꯩꯈꯣꯏꯒꯤꯗꯤ, ꯂꯩꯇꯕ ꯑꯩꯈꯣꯏꯒꯤꯗꯤ ꯂꯩꯇ ꯂꯩꯇ ꯑꯔꯩꯕꯗꯣ ꯇꯧꯔꯦ꯫ ꯑꯔꯩꯕ ꯃꯣꯏꯒꯤꯗꯤ ꯑꯃ ꯑꯅꯤ ꯎꯠꯂꯒ ꯇꯣꯛꯈ꯭ꯔꯦ꯫ ꯂꯩꯔꯤꯕ ꯄꯥꯏꯔꯤꯕ ꯍꯥꯏꯂꯤ ꯋꯦꯄꯟ ꯑꯣꯏꯔꯕ ꯃꯣꯏꯗꯗꯤ ꯀꯩꯁꯨ ꯊꯣꯏꯗꯣꯛꯄ ꯀꯩꯁꯨ ꯍꯥꯏꯗꯦ꯫ ꯑꯗꯨꯒ ꯌꯥꯝꯅ ꯁꯣꯐꯤꯁꯇꯤꯀꯦꯇꯦꯠ ꯑꯣꯏꯕ ꯋꯦꯄꯟ ꯀꯌꯥ ꯑꯃ ꯄꯥꯏꯔꯤꯕ ꯃꯤꯁꯤꯡꯗꯨꯅ ꯇꯨꯠ ꯇꯥꯠ ꯃꯆꯥ ꯈꯔ, ꯐꯣꯇꯣ ꯈꯔ ꯊꯥꯒꯠꯂꯒ ꯇꯣꯛꯈ꯭ꯔꯦ꯫ ꯑꯩꯈꯣꯏꯁꯨ ꯈꯪꯗꯕ ꯅꯠꯇꯦ, ꯊꯥꯒꯠꯂꯒ ꯇꯣꯛꯈ꯭ꯔꯦ ꯉꯁꯤ꯫ ꯑꯗꯨꯒ ꯌꯥꯔꯦꯅ ꯂꯩꯔꯦ꯫ ꯑꯗꯨꯒ ꯈꯗ꯭ꯔꯛ ꯁꯥꯟꯅꯔꯒ ꯑꯩꯈꯣꯏꯕꯨꯅ ꯀꯩꯅꯣ ꯇꯧꯔꯦ꯫ ꯍꯦꯛ ꯇꯧꯈꯤꯕꯒꯤ ꯅꯣꯡꯉꯥꯟꯕꯗꯗꯤ ꯃꯁꯥꯒꯤꯅꯦ ꯃꯇꯤꯛ ꯃꯒꯨꯟ ꯂꯣꯏꯅ ꯎꯠꯊꯣꯔꯛꯑꯦ꯫ ꯉꯁꯤ ꯑꯩꯈꯣꯏ ꯍꯥꯠꯀꯗꯧꯒꯤ ꯉꯁꯤ ꯅꯣꯡꯃꯩ, ꯂꯥꯏ ꯈꯣꯏꯔꯝꯕ ꯆꯠꯆꯕ ꯃꯐꯝꯗꯨꯗ, ꯂꯥꯏꯐꯝꯗꯨꯗ ꯅꯣꯡꯃꯩ ꯀꯥꯞꯊꯕꯤꯔꯦ꯫ ꯏꯅꯛ ꯅꯛꯄ ꯄꯣꯠ ꯑꯦꯔꯤꯌꯥ, ꯏꯝꯐꯥꯜ ꯑꯦꯔꯤꯌꯥ ꯃꯅꯨꯡꯁꯤ ꯌꯧꯁꯜꯂꯛꯑꯕ ꯐꯥꯎꯗ, ꯀꯥꯞꯄ ꯐꯥꯎꯗ, ꯍꯥꯠꯂꯕ ꯐꯥꯎꯁꯤꯗ ꯇꯨꯃꯤꯟꯅ ꯂꯩꯔꯦ꯫ ꯑꯗꯨꯅ ꯑꯩꯈꯣꯏ ꯃꯩꯔꯥ ꯄꯥꯏꯕꯤ ꯄꯨꯝꯅꯃꯛꯅ, ꯃꯅꯤꯄꯨꯔꯒꯤ ꯅꯨꯄꯤ ꯄꯨꯝꯅꯃꯛ, ꯅꯨꯄꯥ ꯄꯨꯝꯅꯃꯛ, ꯏꯆꯥ ꯏꯁꯨ ꯂꯩꯔꯤꯕ ꯖꯤꯕ ꯄꯥꯟꯕ, ꯍꯦꯛ ꯊꯋꯥꯏ ꯄꯥꯟꯕ ꯄꯨꯝꯅꯃꯛꯅ ꯉꯁꯤꯗꯤ ꯒꯚꯔꯅꯔꯗ ꯀꯣꯏꯁꯟ ꯍꯪꯉꯦ꯫ What about your 7 days? ꯀꯩ ꯇꯧꯈ꯭ꯔꯒꯦ 7 ꯗꯦꯖꯁꯤꯒꯤ ꯃꯅꯨꯡꯗ? ꯀꯔꯤ ꯇꯧꯔꯒꯦꯕ? What is What is your duty in these 7 days? What is your promise? What about the expectation we people keep on you? What is your promise? What about that? ꯀꯔꯤꯅꯣ ꯉꯁꯤꯐꯥꯎꯗ ꯇꯧꯔꯤꯁꯦ? क्या कर दिया आपने? इस 7 डेज में क्या उखाड़ लिया आपने? करने से, इसके बावजूद तो हमको मारने के लिए कोशिश कर रहे हैं। फिर आज गोली बरसात हुई हमारे ऊपर। क्या प्लान किया है आप लोगों ने? क्या प्लान है आप लोगों का? हमें मारने का, पूरा मिटाने का इस कम्युनिटी को? Then you do it. We will also show it to you. अभी पीस लाओ, जो भी प्रॉमिस आपने किया था वो कंप्लीट करो, पूरा करो। Then only we will understand and will sit quietly. Otherwise, we will not sit quietly. You should understand it. Thank you.